ꯂꯩꯔꯦ, ꯃꯂꯥꯏ ꯄꯦꯊꯥꯁꯦ, ꯁꯤꯁꯦ ꯍꯥꯎꯕꯅꯦꯕꯀꯣ꯫ ꯍꯟꯈꯤꯗꯣꯔꯦꯅ ꯃꯆꯦ ꯑꯅꯤꯁꯦ ꯂꯥꯛꯅꯔꯦ꯫ ꯁꯦ, ꯌꯦꯡꯉꯛꯑꯣ, ꯂꯣꯏꯅꯃꯛ ꯑꯍꯨꯝꯃꯛ꯫ One, two, three. ꯅꯦꯝꯂꯁꯨ ꯅꯦꯝꯅ ꯃꯌꯥꯝ ꯑꯃ ꯄꯥꯜꯂꯦ, ꯁꯥꯠꯂꯦ, ꯄꯣꯝꯃꯤ ꯃꯌꯥꯝꯗꯣ꯫ ꯑꯗꯨꯗꯤ ꯑꯩꯒꯤ ꯂꯥꯏ ꯀꯠꯅꯕ꯫ ꯍꯥꯎ, ꯁꯤꯗ ꯍꯦꯛꯈꯤꯒꯦ ꯃꯃꯥ꯫ ꯑꯣ, ꯂꯥꯛꯑꯦ, ꯂꯥꯛꯑꯦ, ꯂꯥꯛꯑꯦ꯫ ꯉꯁꯤꯁꯦ ꯙꯨꯞ ꯊꯥꯎꯃꯩ ꯀꯠꯅꯕꯒꯤ ꯂꯩ꯫ ꯐꯖꯗ꯭ꯔꯥ ꯃꯌꯥꯝ? ꯑꯃꯨꯛ ꯇꯨꯅꯤ꯫ ꯇꯦꯔꯤꯁꯇ ꯀꯥꯔꯨꯕꯅꯦ꯫ ꯊꯣꯡ ꯂꯣꯜꯂꯕꯣ? ꯇꯞꯅ ꯇꯧ꯫ ꯍꯜꯂꯛꯄꯒ ꯈꯪꯍꯧꯗ꯭ꯔꯦ, ꯃꯊꯛꯇ ꯀꯥꯁꯦꯅ ꯀꯥꯔꯨꯏꯅꯦ꯫ ꯕꯕꯥ ꯂꯥꯛ ꯂꯩꯔꯝꯃꯦ꯫ ꯀꯩ ꯂꯩꯔꯛꯑꯒꯦ? ꯀꯩ ꯂꯩꯔꯛꯑꯒꯦ? ꯑꯇꯩꯗꯣ ꯀꯩꯅꯣ ꯇꯧꯃꯟꯗꯅ ꯑꯩ ꯂꯩꯔꯛꯇ꯭ꯔꯦ꯫ ꯑꯇꯩꯗꯨꯗꯤ ꯁꯤꯗꯩ ꯊꯣꯛꯑꯒ ꯍꯧꯖꯤꯛ ꯂꯩꯔꯨꯔꯒꯦ꯫ ꯇꯧꯅꯣ ꯕꯕꯥ, ꯑꯩꯒꯤ ꯂꯦꯞꯇꯣꯞꯇꯣ꯫ ꯆꯥꯗꯕꯅꯦ ꯀꯩꯅꯦ꯫ ꯑꯩ, ꯑꯁ, ꯀꯩꯅꯣ ꯂꯦꯞꯇꯣꯞꯇꯣ꯫ ꯑꯗꯨꯃꯥꯏꯅ ꯇꯧꯒꯅꯣ꯫ ꯑꯩ ꯂꯩ ꯍꯦꯛꯎꯕꯅꯤꯗ, ꯀꯩꯅꯣ ꯇꯧꯅꯕꯒꯤ꯫ ꯄꯨꯁꯜꯂꯣ꯫ ꯀꯗꯥꯏꯅꯣ? ꯑꯁ, ꯌꯥ꯫ ꯀꯤꯂꯣ 2.5 ꯇꯥꯏ, ꯃꯆꯥꯁꯨ ꯂꯩꯇꯕ꯫ ꯀꯤꯂꯣ 2.5 ꯇꯥꯔꯦ? ꯁꯤ ꯂꯩꯔꯕꯣ ꯀꯩꯅꯣꯁꯦ? ꯑꯣ꯫ ꯆꯠꯂꯣ, ꯍꯌꯦꯡꯗꯤ ꯑꯩꯈꯣꯏꯒꯤ ꯏꯆꯦꯒꯤ ꯃꯆꯥ ꯃꯣꯏ ꯀꯩꯅꯣ ꯇꯧꯕꯒꯤ ꯂꯥꯛꯑꯝꯕꯅꯦꯕꯀꯣ, ꯑꯦꯛꯖꯥꯝ ꯊꯥꯕꯒꯤ꯫ ꯑꯦꯛꯖꯥꯝ ꯊꯥꯕ ꯂꯣꯏꯔꯦ, ꯍꯌꯦꯡ ꯊꯣꯛꯈ꯭ꯔꯅꯤ ꯃꯅꯤꯄꯨꯔꯗ꯫ ꯑꯗꯨꯒꯤ ꯆꯆꯥꯒꯤ ꯃꯅꯥꯛꯇ ꯂꯥꯛꯀꯦꯅ ꯍꯥꯏꯌꯦ꯫ ꯑꯗꯨꯒꯤ ꯆꯆꯥꯒꯤ ꯃꯅꯥꯛꯇ ꯂꯥꯛꯇꯣꯏꯅꯦꯅ ꯍꯌꯦꯡꯁꯦ ꯍꯥꯏꯕꯗꯨꯗ, ꯍꯌꯦꯡꯗꯤ ꯂꯩꯕꯁꯦ ꯐꯔꯛ ꯇꯥꯗꯣꯔꯦꯅ ꯑꯩꯈꯣꯏ ꯂꯩꯁꯜꯂꯦ ꯍꯧꯖꯤꯛꯁꯦꯀꯣ, ꯃꯣꯏ ꯑꯌꯨꯛꯇ ꯂꯥꯛꯇꯣꯏꯅꯤꯅ꯫ ꯌꯥꯔꯦ, ꯌꯥꯔꯦ, ꯌꯥꯔꯦ꯫ ꯅꯁꯝꯗꯣ ꯄꯨꯟꯁꯤꯜꯂꯨ, ꯕꯕꯥꯒ ꯁꯤꯗ ꯀꯩꯅꯣ ꯚꯦꯖꯤꯇꯦꯕꯜ, ꯀꯩꯅꯣ ꯇꯧꯔꯤ꯫ ꯑꯥꯏꯁ ꯀ꯭ꯔꯤꯝꯗꯤ ꯑꯩ ꯄꯥꯝꯃꯦ꯫ ꯑꯥꯏꯁ ꯀ꯭ꯔꯤꯝ ꯍꯧꯖꯤꯛ ꯌꯥꯗꯦ꯫ ꯅꯪ ꯂꯣꯛ ꯈꯨꯒꯦ ꯈꯨꯒꯦ ꯇꯧꯋꯤ, ꯑꯦꯛꯖꯥꯝꯁꯨ ꯂꯣꯏꯗ꯭ꯔꯤ꯫ ꯄꯤꯒꯦꯕ, ꯑꯦꯛꯖꯥꯝ ꯂꯣꯏꯔꯒ ꯇꯧꯁꯦꯕ꯫ ꯃꯥ ꯉꯥꯎꯁꯟꯅꯅꯨ꯫ ꯇꯜꯂꯦ ꯅꯪ꯫ ꯃꯤꯅ ꯌꯥꯝꯅ ꯃꯔꯝ ꯃꯣꯛꯑꯦ꯫ ꯅꯪꯒꯤ ꯕꯦꯝꯃ ꯄ꯭ꯔꯤꯟꯁꯦꯁꯇꯣ ꯌꯥꯝ ꯀ꯭ꯌꯨꯠ ꯑꯣꯏꯔꯦ꯫ ꯅꯪꯒꯤ ꯅꯆꯥꯅꯨꯄꯤ ꯂꯝꯖꯤꯡꯕꯤꯗꯣ꯫ How was your exam today? ꯕꯦꯝꯃ? ꯕꯦꯝꯃ? Exam today? ꯍꯪꯉꯦꯁꯦ ꯈꯨꯝꯃꯣ ꯕꯕꯥꯅ꯫ ꯉꯥꯎꯁꯟꯅꯔꯦ, ꯌꯥꯗ꯭ꯔꯦ꯫ ꯕꯕꯥꯒ ꯗꯨꯀꯥꯟ ꯆꯠꯂꯔꯣꯏꯗ꯭ꯔꯥ? ꯍꯨꯃꯥꯡꯁꯦ ꯄꯪꯆꯣꯡ ꯆꯣꯡꯉꯗꯤ ꯍꯨꯃꯥꯡ ꯁꯧ ꯇꯥꯝꯃꯤ꯫ ꯈꯔꯁꯨ ꯂꯦꯞꯄꯨꯗꯅ꯫ ꯇꯨꯃꯤꯟ ꯂꯩ ꯍꯩꯇꯕꯤꯁꯤꯕꯨ ꯇꯧꯔꯤ ꯗ꯭ꯔꯦꯁꯁꯤꯒ꯫ ꯑꯉꯥꯡꯅꯤꯅ ꯏꯪꯁꯨ ꯏꯪꯕꯅꯤꯅ ꯑꯊꯥ ꯑꯔꯥꯛ ꯁꯦꯠꯆꯟꯕꯤꯔꯦ꯫ ꯑꯗꯩ ꯃꯁꯥꯁꯦ ꯇꯨꯃꯤꯟ ꯁꯨꯡꯂꯩ ꯂꯩꯔꯣꯏꯕ꯫ ꯃꯔꯦꯡ ꯃꯔꯦꯡ ꯃꯔꯦꯡꯅꯦ ꯃꯥꯅ ꯆꯠꯇꯣꯏꯁꯦ꯫ ꯍꯥꯎ꯫ ꯃꯃꯥ, ꯆꯦꯆꯦꯗ ꯊꯥꯎ꯫ ꯑꯩꯅ ꯇꯧꯔꯤꯁꯦ꯫ ꯍꯣꯏ, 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 ꯊꯥꯒꯦ꯫ ꯃꯥꯁꯨ ꯅꯠꯇꯨ ꯚꯤꯗꯤꯑꯣ ꯅꯝꯃꯣ꯫ ꯅꯝꯗꯣꯏꯅꯤ꯫ ꯆꯤꯆꯦ ꯂꯥꯛꯇꯣꯏꯅꯦ꯫ ꯑꯗꯣ ꯍꯌꯦꯡꯅꯤ ꯂꯥꯛꯇꯣꯏꯁꯦ ꯆꯤꯆꯦꯗꯣ꯫ ꯑꯗꯨ ꯁꯨꯝ ꯚꯤꯗꯤꯑꯣ ꯇꯧꯕ ꯑꯩꯁꯦ ꯍꯩꯌꯦ ꯇꯧꯕꯗꯤ꯫ ꯕꯠ ꯑꯩꯁꯦ ꯉꯥꯊꯔ ꯇꯧꯕꯅꯤ꯫ ꯕꯠ ꯉꯥꯊꯗꯕꯤꯗ ꯍꯦꯛ ꯇꯧꯕꯗꯤ ꯌꯥꯗꯦ꯫ ꯆꯦꯆꯦ ꯂꯥꯛꯇꯣꯏꯅꯦ, ꯆꯦꯆꯦꯒꯤ ꯑꯩꯁꯦ ꯇꯥꯗꯣꯏꯅꯦ꯫ ꯌꯨꯝ ꯊꯣꯛꯈꯤꯗꯧꯔꯃꯤꯅ ꯆꯥꯛ ꯆꯔꯥ ꯑꯃ ꯆꯥꯁꯦꯅ꯫ ꯑꯩꯁꯨ ꯇꯥꯗꯣꯏꯅꯦꯅꯦ꯫ ꯑꯗꯨꯅ ꯕꯕꯥꯅ꯫ ꯁꯤꯗ ꯋꯥꯜ ꯑꯃ ꯂꯩꯕꯁꯦ ꯇꯧꯋꯦꯕ꯫ ꯇꯥꯗꯅꯕ꯫ Look, ꯆꯦꯆꯦ꯫ Hi. ꯆꯦꯆꯦ, look, I can do this. ꯑꯩ ꯀꯩꯅꯣ ꯇꯧꯕ ꯊꯦꯡꯈ꯭ꯔꯅꯤ꯫ ꯊꯦꯡꯖꯜꯂꯛꯑꯦ꯫ ꯂꯥꯛꯑꯦ ꯑꯩꯒꯤ ꯏꯆꯦꯒꯤ ꯃꯆꯥꯅꯨꯄꯤꯗꯣ, ꯃꯥ ꯊꯣꯛꯈꯤꯗꯣꯔꯦ꯫ ꯑꯗ ꯃꯣꯏ ꯐꯝꯃꯤꯟꯅꯔꯤꯌꯦ꯫ ꯑꯁ, ꯑꯩ ꯏꯆꯥꯅꯨꯄꯤꯅ ꯅꯩꯊꯔꯦ ꯃꯣꯏ ꯑꯅꯤꯁꯤꯗ, ꯍꯔꯥꯎꯖꯕꯗꯕꯀꯣ꯫ ꯑꯗꯩꯗꯤ ꯌꯨꯝꯗ ꯄꯤꯈꯤꯅꯕ ꯄꯣꯠ ꯆꯩ ꯈꯔ ꯑꯣꯔꯗꯔ ꯇꯧꯕꯅꯦ꯫ You're not. You're big, bro. Do with the password, or else I'll punch you in the face. ꯏꯃꯥ ꯍꯣꯏ ꯕꯕꯥ ꯍꯣꯏꯗ ꯆꯥꯖꯅꯕꯅ꯫ ꯁꯤ ꯂꯩꯔꯦ꯫ ꯁ꯭ꯋꯤꯆ ꯕꯣꯛꯁꯁꯦ ꯄꯤꯕꯤꯒꯦꯅ ꯇꯧꯕꯅꯦ ꯑꯩꯅ꯫ ꯂꯩꯔꯦ꯫ ꯁꯤꯁꯤꯔꯣ? ꯁꯤꯁꯤꯔꯣ? ꯁꯤ ꯂꯩꯔꯦꯀꯣ꯫ ꯁꯤ ꯕꯣꯛꯁꯁꯦ, ꯃꯂꯥꯏ ꯄꯦꯊꯥꯁꯦ, ꯁꯤꯁꯦ ꯍꯥꯎꯕꯅꯦꯕꯀꯣ꯫ ꯁꯤꯁꯦ ꯑꯩꯒꯤ ꯏꯆꯥꯅꯨꯄꯤꯒꯤꯒ ꯂꯩꯔꯦ꯫ ꯁꯤꯡꯈꯩꯁꯦ ꯂꯩꯔꯛꯑꯦ, ꯕ꯭ꯂꯤꯡꯀꯤꯠꯇꯒꯤ ꯑꯣꯔꯗꯔ ꯇꯧꯕꯅꯤ ꯌꯥꯝꯅ꯫ ꯐꯔꯦ, ꯐꯔꯦ, ꯆꯥꯔꯣ꯫ ꯑꯩ ꯊꯣꯡ ꯊꯥꯛꯅꯕ ꯍꯧꯔꯒꯦꯀꯣ꯫ ꯌꯦꯡꯕꯤꯔꯣ꯫ I think it's cool. Doing it. Is it cold? Yeah. No, it's not cold. It's very hot. It's already cold. ꯁꯦ, ꯌꯦꯡꯉꯛꯑꯣ, ꯂꯣꯏꯅꯃꯛ ꯑꯍꯨꯝꯃꯛ꯫ One, two, three. Photo ꯅꯝꯕꯤꯒꯦ꯫ ꯁꯦ, ꯁꯦ, ꯁꯤ꯫ It's on your left. ꯅꯪꯗꯤ ꯀꯩꯅꯣ ꯍꯥꯞꯄꯝ ꯌꯥꯎꯕ꯭ꯔꯣ? ꯑꯩ ꯈꯖꯥꯏ ꯅꯥꯔꯦꯅ ꯍꯥꯏꯅꯤ꯫ ꯂꯣꯏꯔꯦ, ꯑꯩ ꯏꯆꯥꯅꯨꯄꯤꯒ ꯃꯣꯏ ꯑꯅꯤꯅ, ꯃꯣꯏ ꯑꯅꯤ ꯇꯧꯔ ꯂꯥꯡꯕꯗ, ꯂꯥꯡꯕꯗ꯫ ꯀꯩ ꯀꯩꯅꯣ ꯊꯣꯡꯅꯅꯕꯒꯤ ꯃꯣꯏꯁꯨ ꯁꯦꯝ ꯁꯥꯕꯤꯔꯒꯦꯅ ꯁꯦꯝ ꯁꯥꯕꯤꯔꯛꯏ꯫ ꯁꯤꯗ ꯂꯩꯔꯦ꯫ ꯍꯥꯔꯠ ꯆꯤꯀꯟ ꯑꯣꯏꯅ ꯄꯤꯖꯔꯒꯦꯅ ꯍꯥꯔꯠ ꯆꯤꯀꯟ ꯑꯣꯏꯅ, ꯑꯗꯩꯗꯤ ꯆꯥꯛ ꯇꯧꯅꯅꯕꯒꯤ ꯂꯣꯏꯅ ꯊꯥꯡꯀꯠꯂꯔꯣꯏ, ꯔꯦꯗꯤ ꯂꯣꯏꯔꯦ꯫ ꯁꯤꯗ ꯃꯔꯣꯏ ꯃꯄꯥꯡ, ꯇꯤꯜꯍꯧ ꯆꯅꯝ ꯁꯦꯝꯕ ꯈꯣꯠꯄ ꯂꯣꯏ ꯂꯣꯏꯁꯤꯜꯂꯛꯑꯦ꯫ ꯃꯣꯏ ꯑꯅꯤ ꯆꯪꯗꯅ ꯏꯆꯥꯅꯨꯄꯤꯁꯤꯒ ꯃꯣꯏ ꯗ꯭ꯔꯃꯥ ꯇꯧ ꯂꯩꯔꯕꯩ ꯋꯥꯅꯤ꯫ ꯅꯣꯛꯄꯗꯁꯨ ꯁꯤꯔꯦ ꯍꯥꯏꯕ꯫ "See you later"ꯅ ꯑꯃꯨꯛ ꯇꯧꯅꯔꯕ? ꯍꯥꯏ ꯃꯌꯥꯝ, ꯑꯩ ꯑꯩꯈꯣꯏ ꯆꯥꯅ ꯐꯝꯃꯣꯅ ꯐꯝꯃꯤ꯫ ꯆꯆꯥꯅ ꯀꯩ ꯀꯩꯅꯣ ꯌꯥꯝ ꯄꯤꯅꯤ꯫ ꯀꯩ ꯀꯩꯅꯣ ꯈꯔ ꯄꯤꯅꯦ꯫ ꯑꯩ ꯐꯝꯃꯣꯅ ꯁꯨꯝ ꯐꯝꯃꯤ꯫ ꯁꯣꯝꯗ ꯈꯔ ꯆꯪꯁꯤꯜꯂꯨ꯫ ꯁꯤꯁꯤꯅꯅꯦ, ꯑꯩꯅ ꯑꯩꯒꯤ ꯋꯤꯟꯇꯔꯒꯤ ꯃꯃꯥꯡꯗ ꯆꯠꯄꯅꯦꯕ, ꯑꯩꯗꯤ ꯆꯥꯗ꯭ꯔꯦꯕ꯫ ꯌꯦꯡꯉꯣ, ꯆꯥꯔꯒ ꯆꯥꯗꯤ ꯆꯥꯗꯧꯗꯤ ꯃꯥꯜꯂꯦ ꯁꯤꯁꯦ꯫ ꯅꯃꯥ ꯃꯦꯆꯤꯟ ꯇꯧꯕ ꯍꯩꯕꯅꯤꯅ, ꯅꯃꯥꯅ ꯃꯦꯆꯤꯟ ꯑꯩ ꯑꯣꯏꯔꯁꯨ ꯆꯥꯍꯜꯂꯒꯦ꯫ ꯁꯤꯅ ꯅꯃꯥꯒꯤ ꯄꯤꯕꯤꯔꯣꯀꯣ꯫ ꯆꯆꯥ ꯂꯛꯁꯃꯤꯗ ꯄꯤꯔꯣ꯫ ꯑꯩꯅ ꯄꯥꯝꯕꯗꯨꯅ ꯃꯤꯉꯣꯟꯗ ꯄꯤꯈꯤꯗꯣꯔꯦ꯫ ꯂꯩꯔꯤ, ꯌꯥꯝ ꯂꯩꯔꯤꯌꯦ꯫ ꯌꯥꯝ ꯂꯩ꯫ ꯃꯤ ꯍꯥꯏꯗꯤ, ꯂꯩꯔꯤꯕ, ꯍꯥꯏꯗꯤ ꯅꯣꯏ ꯀꯀꯥ ꯑꯃꯨꯛ ꯃꯊꯪꯗ ꯀꯣꯟꯐꯔꯦꯟꯁ ꯆꯠꯀꯗꯕ ꯌꯥꯝ ꯐꯖ ꯐꯖꯕ ꯌꯥꯝ ꯂꯩ, ꯄꯤꯔꯛꯈꯤꯒꯦ꯫ ꯁꯤꯗꯤ ꯃꯣꯏ ꯃꯧꯁꯤꯡꯅ ꯄꯨꯅꯅꯕꯅꯤ, ꯀꯩꯝ ꯈꯜꯂꯨꯅꯨ꯫ ꯂꯩꯔꯤꯕ, ꯃꯇꯝ ꯌꯥꯝ ꯂꯩꯔꯤ꯫ ꯍꯥꯏꯗꯤ ꯅꯪ ꯊꯣꯛꯏꯉꯩꯗ ꯄꯤꯍꯧꯗ꯭ꯔꯗꯤ ꯑꯃꯨꯛ ꯂꯩꯇꯦꯗꯅ ꯑꯩꯉꯣꯟꯗ꯫ ꯑꯗꯨꯒꯤ ꯋꯥꯅꯤ꯫ ꯅꯨꯄꯤ, ꯅꯨꯄꯤ꯫ ꯑꯣꯏ, ꯅꯨꯄꯤ꯫ ꯑꯣꯏ꯫ ꯇꯥꯗꯦ꯫ The India Japan Forum. ꯑꯩꯈꯣꯏ ꯖꯄꯥꯟ ꯌꯥꯝ ꯄꯥꯝꯕꯅꯦ꯫ ꯃꯊꯪꯗꯤ ꯐꯪꯕ ꯀꯥꯟꯗ ꯃꯥꯒꯤꯁꯨ ꯀꯩꯅꯣ ꯇꯧꯕꯤꯔꯝꯒꯦ꯫ ꯀꯀꯥ ꯑꯗꯨꯝ ꯆꯠꯇꯣꯏꯅꯦꯕ꯫ ꯑꯁꯤꯁꯤꯅꯅꯦ, ꯍꯟꯗꯛꯀꯤ ꯃꯣꯏꯅ ꯁꯝꯃꯔ ꯂꯣꯏꯁꯤꯜꯂꯛꯄꯒꯤ ꯋꯤꯟꯇꯔ ꯍꯧꯔꯝꯗꯥꯏꯗ ꯑꯩ ꯂꯩꯕꯅꯦꯕ꯫ ꯑꯩꯅ ꯁꯔꯣꯖꯤꯅꯤꯗ ꯕꯦꯝꯃꯒꯤ ꯆꯠꯄꯗꯣ ꯅꯣꯡꯃ ꯑꯩꯅ ꯀꯥ ꯁꯔꯣꯖꯤꯅꯤ ꯆꯠꯄꯗꯣ ꯂꯩꯕꯅꯦ ꯑꯗꯣ꯫ Let's assume this for, let's consider. ꯌꯦꯡꯉꯣ꯫ ꯑꯗꯨ ꯂꯩꯔꯦꯀꯣ꯫ ꯁꯤꯁꯤꯅ ꯅꯣꯏ ꯍꯧꯖꯤꯛꯀꯥꯟ ꯂꯩꯁꯥꯕꯤ ꯅꯣꯏ ꯁꯥꯏꯖꯇ ꯐꯣꯟꯒ ꯀꯩꯒ ꯄꯩꯁꯥꯁꯨ, ꯅꯪ ꯄꯩꯁꯥ ꯌꯥꯝ ꯄꯥꯏꯖꯔꯣ ꯄꯤꯔꯒ꯫ ꯄꯩꯁꯥ ꯌꯥꯝ ꯄꯥꯏꯅꯕꯒꯤꯗꯃꯛꯇ ꯉꯁꯤ ꯕꯦꯒ ꯑꯃ ꯄꯤꯕꯤꯔꯦꯕ꯫ ꯑꯩ ꯁꯤ ꯐꯨꯔꯤꯠꯁꯦ ꯌꯦꯡꯅꯤꯡꯉꯤꯉꯣ, ꯂꯤꯠꯂꯒ꯫ ꯌꯦꯡꯉꯣ, ꯌꯦꯡꯉꯣ꯫ ꯅꯨꯄꯤꯁꯤ ꯐꯖꯗ꯭ꯔꯣ? ꯑꯩ ꯄꯥꯝꯃꯦ ꯍꯥꯏꯕ꯫ ꯑꯩ ꯂꯩꯖꯔ ꯊꯝꯕꯁꯦ ꯃꯥ ꯄꯥꯝꯃꯦꯌꯦ꯫ ꯑꯩ ꯂꯧꯔꯅꯤ ꯁꯣꯏꯗꯅ꯫ ꯐꯖꯗ꯭ꯔꯣ ꯅꯨꯄꯤ? ꯐꯖꯩꯌꯦ꯫ ꯆꯥꯅꯤ꯫ ꯉꯧꯊꯣꯛꯈ꯭ꯔꯦ ꯑꯕꯦꯝꯃ꯫ ꯍꯩꯃꯥ, ꯄꯨꯡꯉꯧ ꯉꯧꯈ꯭ꯔꯦ꯫ ꯍꯩꯃꯥ, ꯌꯥꯝ ꯐꯖꯈ꯭ꯔꯦ ꯑꯕꯦꯝꯃ꯫ ꯍꯔꯥꯎꯔꯦ꯫ ꯃꯨꯕ꯭ꯔꯥ ꯍꯥꯏꯁꯦ? ꯅꯠꯇꯦ, ꯃꯆꯨꯗꯨꯅ ꯉꯧꯍꯟꯕꯗꯣ ꯑꯃꯨꯛꯀ ꯍꯦꯟꯅ ꯃꯨꯗꯦ, ꯃꯨꯗꯦ, ꯑꯗꯨ ꯑꯣꯏ ꯇꯥꯔꯒꯁꯨ ꯑꯃꯨꯛꯀ ꯍꯦꯟꯅ ꯉꯧꯊꯣꯛꯈ꯭ꯔꯦ꯫ ꯗꯥꯟꯁꯀ ꯇꯧꯊꯣꯔꯛꯄ꯭ꯔꯥ ꯈꯪꯄꯣꯠꯇꯦ ꯁꯤ ꯑꯉꯥꯡꯁꯦ꯫ ꯁꯣꯝꯗꯅ ꯐꯥꯔꯦ, ꯁꯣꯝꯗꯅ ꯃꯃꯥꯟꯅꯕꯤ ꯑꯃ ꯐꯥꯔ ꯂꯩꯔꯦ꯫ ꯑꯩ ꯉꯁꯤꯗꯤ ꯏꯟꯗꯤꯄꯦꯟꯗꯦꯟ ꯑꯣꯏꯔꯦ꯫ I got freedom today. ꯁꯣꯝꯗꯅ ꯏꯆꯥꯅꯨꯄꯤꯅ ꯃꯆꯦꯒꯤ ꯃꯃꯥꯟꯅꯕꯤ ꯐꯥꯖꯤꯜꯂꯒ ꯊꯝꯃꯦ꯫ ꯂꯥꯛꯄ꯫ ꯊꯕꯛ ꯑꯝꯇ ꯌꯥꯎꯗꯕꯤꯗ꯫ ꯊꯕꯛ ꯑꯝꯇ ꯌꯥꯎꯕ ꯌꯥꯔꯣꯏ, ꯐꯥꯖꯤꯜꯂ ꯊꯝꯃꯦ꯫ ꯃꯥ ꯅꯨꯡꯉꯥꯏꯔꯦ꯫ ꯊꯣꯛꯄꯅꯤꯍꯦ꯫ ꯆꯥꯛꯁꯦ ꯑꯃꯨꯔꯛ ꯀꯥꯝꯈ꯭ꯔ ꯃꯥꯜꯂꯦ꯫ ꯃꯈꯨꯝ ꯍꯥꯡꯗꯣꯛꯑ ꯌꯦꯡꯉꯦ, ꯁꯨꯃꯥꯏꯅ ꯂꯩꯔꯦ꯫ ꯈꯣꯝꯖꯤꯟꯕꯁꯦ ꯋꯥꯠꯂꯤ꯫ ꯂꯣꯏꯁꯜꯂꯦ, ꯊꯥꯡꯊꯔꯒꯦ꯫ ꯀꯩꯗꯧꯔꯤꯕ ꯃꯥꯅ? ꯀꯩꯗꯧꯔꯤꯕ ꯏꯆꯥꯅ? ꯇꯧꯔꯤꯁꯦ ꯃꯥꯅ ꯆꯦꯆꯦꯁꯦ ꯂꯣꯏꯔꯦ, ꯏꯃꯥ꯫ ꯂꯣꯏ ꯃꯈꯗꯥꯡ ꯑꯣꯟꯊꯣꯛꯄꯤꯔꯦ꯫ ꯍꯔꯥꯎꯖꯕꯗ ꯂꯣꯏꯔꯦ꯫ ꯁꯤ ꯆꯠꯈ꯭ꯔꯅꯤꯗꯣ, ꯃꯊꯟꯇ ꯑꯃꯨꯛ ꯉꯥꯏꯍꯧꯔꯅꯤꯗꯣ꯫ ꯂꯥꯛꯑꯣ, ꯑꯩ ꯁꯦꯝ ꯁꯥꯔꯛꯑꯒꯦ, ꯑꯦꯔꯦꯟꯖ ꯇꯧꯔꯁꯤꯀꯣ, ꯆꯥꯕ ꯍꯧꯔꯁꯤꯀꯣ꯫ ꯍꯥꯎꯋꯦ, ꯍꯥꯎꯋꯦ ꯍꯥꯏꯔꯒ ꯉꯥꯡꯉꯣ ꯁꯤꯗ꯫ ꯌꯦꯡꯉ ꯌꯦꯡꯉꯒ ꯆꯆꯥꯅ ꯊꯣꯡꯕꯁꯦ ꯍꯥꯎꯋꯦ, ꯍꯥꯎꯋꯦꯅ꯫ ꯑꯩ ꯏꯆꯥꯅ ꯑꯣꯏꯅ, ꯅꯣꯏꯅꯤ ꯆꯥꯛꯇꯣ ꯌꯥꯗꯣꯏꯔꯥ ꯄꯤꯔꯝꯒꯦ? ꯌꯥꯔꯦ꯫ ꯆꯥꯁꯜꯂꯨꯀꯣ꯫ ꯑꯗꯨꯝ ꯍꯥꯄꯛꯏꯗꯣ ꯑꯗꯨꯝ ꯆꯥ ꯉꯝꯅꯕ ꯍꯣꯠꯅꯧ꯫ ꯑꯩꯅ ꯁꯤ ꯉꯔꯥꯡꯒꯤ ꯄꯥꯝꯃꯨꯏꯅ ꯆꯥꯊꯣꯛꯀꯦ ꯇꯧꯕꯅꯦꯕꯀꯣ꯫ ꯅꯪ ꯁꯤ ꯑꯗꯨꯝ ꯆꯥꯕ ꯅꯨꯡꯉꯥꯏꯔꯣꯏ꯫ ꯊꯨꯝ ꯌꯥꯝ ꯅꯠꯇꯕꯤ ꯈꯤꯇꯪ ꯆꯥꯏꯁꯟꯈꯤꯕꯗ ꯆꯞ ꯆꯥꯔꯦ꯫ ꯏꯟꯖꯥꯡꯁꯦ꯫ ꯑꯩꯁꯨ ꯆꯞ ꯆꯥꯔꯦ꯫ ꯆꯝꯕ꯭ꯔꯥ? ꯑꯩꯁꯨ ꯆꯞ ꯆꯥꯔꯦ꯫ ꯌꯥꯝ ꯌꯥꯝ ꯆꯥꯕ ꯇꯝꯒꯅꯨꯗꯤ ꯅꯣꯏ ꯁꯨꯝ ꯆꯍꯤꯗꯣ꯫ ꯍꯣꯏ꯫ ꯍꯥꯏꯗꯤ ꯁꯨꯝ ꯊꯨꯝꯁꯤꯗꯅꯦꯕ ꯂꯥꯛꯇꯣꯏꯁꯦ꯫ Yes. I don't really don't wanna eat. ꯑꯣ꯫ ꯆꯥꯎ, ꯆꯥꯎ, ꯇꯞ, ꯇꯞ, ꯇꯞ ꯇꯞ ꯆꯥꯎꯕ꯫ ꯀꯩꯅꯣ? Well, guys, eating. ꯇꯞ ꯇꯞ ꯆꯥꯎ꯫ ꯍꯣꯏ, ꯂꯥꯝꯃꯛꯀꯗꯣꯏꯅꯦ꯫ But I already Full. ꯑꯉꯥꯡꯁꯦ꯫ Yeah. What did you eat in the morning? ꯀꯩꯅꯣꯝ ꯀꯩꯅꯣꯝ ꯇꯧꯋꯦ꯫ ꯅꯠꯇꯦꯕꯀꯣ꯫ ꯕ꯭ꯔꯦꯛꯐꯥꯁ ꯆꯥꯗꯦꯅ ꯍꯥ? I eat a lot of tea now. ꯊꯛꯀꯦ꯫ A little bit, so many tea. I'm kind of full. ꯍꯣꯏ, ꯍꯣꯏ, ꯍꯣꯏ꯫ ꯆꯝ, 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 ꯐꯝ, ꯐꯝꯃ ꯂꯩꯌꯣ꯫ Bleh. I'm not trying that. I'm going. Where? ꯑꯣ, ꯆꯥꯅꯤꯡꯗ꯭ꯔꯕ? My wife. I'm gonna wipe my hands. ꯂꯥꯛꯑꯣ, ꯂꯥꯛꯑꯣ, ꯍꯧꯒꯠꯂꯣ, ꯂꯥꯛꯑꯣ꯫ ꯆꯥꯅꯤꯡꯗ꯭ꯔꯦ꯫ After that? After that, I'll wait for you. ꯍꯥ? After that, I wait for you to put. ꯑꯗꯨ ꯉꯥꯛꯇꯪ ꯐꯝꯃ ꯇꯤꯚꯤ ꯌꯦꯡꯉ ꯌꯦꯡꯉꯣ꯫ ꯑꯗꯨꯗꯤ ꯆꯦꯆꯦ ꯍꯣꯏ ꯆꯥꯛ ꯆꯥꯈꯤꯒꯦꯕꯀꯣ꯫ But I want. ꯑꯗꯨꯗꯤ ꯐꯝꯃꯣ ꯇꯨꯃꯤꯟꯅ꯫ But I want to play with Chichi. ꯃꯣꯏꯁꯦ ꯊꯣꯛꯑꯒꯦꯅ ꯍꯧꯖꯤꯛ ꯂꯣꯏꯁꯤꯜꯂꯛꯑꯦ꯫ ꯃꯣꯏ ꯅꯦꯍꯔꯨ ꯄꯥꯔꯛꯇ ꯄꯨꯕꯤꯔꯨꯒꯦ ꯇꯧꯕꯅꯦ꯫ ꯁꯤꯗꯅ ꯏꯆꯥꯅꯨꯄꯤꯒ ꯃꯥꯒꯤ ꯃꯃꯥꯟꯅꯕꯤꯒ ꯂꯩꯔꯦ, ꯅꯞꯄ ꯍꯧꯈ꯭ꯔꯦ꯫ ꯃꯣꯏ ꯅꯦꯍꯔꯨ ꯄꯥꯔꯛ ꯐꯥꯎꯇ ꯄꯨꯕꯤꯔꯨꯒꯦ, ꯂꯩ ꯌꯥꯝ ꯁꯥꯠꯄꯗꯣ ꯌꯦꯡꯅꯤꯡꯉꯦꯅ꯫ ꯆꯠꯇꯣꯏꯒꯤ ꯔꯦꯗꯤꯗ ꯂꯣꯏꯅ ꯂꯩꯔꯦ ꯂꯩꯁꯥꯕꯤ ꯃꯆꯥ ꯃꯆꯥꯁꯤꯡꯁꯦ꯫ ꯁ꯭ꯇꯤꯛ ꯄꯥꯏꯔꯕꯣ? ꯑꯩꯈꯣꯏ ꯄꯥꯔꯇꯤ ꯒ꯭ꯔꯨꯞ ꯃꯣꯏ ꯍꯌꯦꯡ ꯆꯠꯅꯕꯒꯤ ꯊꯤꯟꯕꯤꯕ ꯑꯣꯏꯅ ꯅꯦꯍꯔꯨ ꯄꯥꯔꯛꯇꯁꯨ ꯉꯥꯏꯍꯥꯛ ꯆꯪꯉꯨꯔꯒ꯫ ꯑꯁꯤꯗ ꯈꯥꯝꯃꯁꯤ ꯀꯣꯏꯔꯣ꯫ ꯑꯗ ꯊꯥꯔꯦ, "Welcome to Nehru Park." But why are we going here? ꯅꯨꯄꯥꯁꯦ ꯄꯝꯃꯣ ꯅꯤꯡꯉꯥꯏ ꯇꯧ ꯂꯩꯔꯦ꯫ Guys, I don't know how we ꯑꯣ, ꯕꯦꯒꯇꯣ ꯅꯕꯥꯏꯅꯤ ꯉꯥꯏꯍꯥꯛ ꯉꯥꯛ ꯁꯤꯟꯅ ꯁꯤꯟꯅꯔ ꯄꯥꯏꯕꯤꯔꯣꯀꯣ꯫ Ice cream. Ice ꯀ꯭ꯔꯤꯝꯁꯨ ꯌꯥꯎꯕ꯭ꯔꯥ ꯌꯦꯡꯉꯁꯤ꯫ ꯑꯥꯏꯁ ꯀ꯭ꯔꯤꯝ, ꯅꯣꯡ ꯈꯔ ꯃꯪꯕꯅꯤꯅ ꯃꯣꯏ ꯑꯥꯏꯁ ꯀ꯭ꯔꯤꯝ ꯌꯣꯟꯕ ꯅꯨꯄꯥꯗꯣ ꯂꯩꯔꯝꯗ꯭ꯔꯦ꯫ ꯌꯥꯝ ꯀꯟꯅ ꯃꯪꯕꯅꯦ ꯅꯠꯇꯦ, ꯅꯨꯡꯁꯥꯗꯣ ꯂꯩꯆꯤꯟꯅ ꯈꯨꯝꯖꯤꯟ꯫ ꯅꯣꯡ ꯈꯔ ꯃꯟꯕꯅꯤꯅ ꯇꯧꯕ꯫ Ice cream. ꯍꯣꯏ, ꯑꯗꯨ ꯌꯥꯎꯕ꯭ꯔꯥ ꯌꯦꯡꯁꯦ ꯍꯥꯟꯅ꯫ ꯀꯥꯏꯗꯅꯣ ꯃꯌꯥꯏꯗ? ꯑꯩꯈꯣꯏ ꯁꯤꯗ ꯌꯧꯁꯜꯂꯦ꯫ ꯃꯄꯥꯒ ꯑꯥꯏꯁ ꯀ꯭ꯔꯤꯝ ꯂꯩꯅꯤꯅ ꯑꯃꯨꯛ ꯆꯪꯉꯒ ꯂꯩꯍꯧꯔꯦ꯫ ꯑꯗꯩ ꯂꯩꯁꯥꯕꯤ ꯑꯅꯤꯁꯦ ꯑꯁꯤꯗ ꯄꯨꯁꯟꯕꯤꯔꯦ꯫ ꯃꯣꯏ ꯑꯅꯤꯁꯦ ꯃꯐꯝꯁꯦ ꯎꯕꯗ ꯃꯣꯏ ꯑꯅꯤꯁꯦ ꯉꯥꯎꯅ ꯁꯨꯝ ꯆꯠꯄ ꯍꯧꯈ꯭ꯔꯦ꯫ It's a dinosaur. It's not real, but I hope it's a real one. ꯐꯤꯗꯨꯁꯨ ꯃꯃꯩ ꯑꯃ ꯆꯤꯡꯉꯦ꯫ ꯃꯅꯤꯡꯗ ꯆꯤꯡꯉꯦ꯫ ꯇꯥꯍꯧꯔꯦ꯫ ꯏꯀꯥꯏꯗꯅ ꯇꯥꯍꯧꯔꯦ꯫ ꯃꯥꯅꯦ꯫ ꯐꯖꯔꯕ? ꯀꯨꯝꯖꯅꯤ꯫ ꯍꯔꯥꯎꯖꯔꯦ꯫ ꯍꯔꯥꯎꯖꯔꯦ꯫ ꯏꯟꯗꯣꯝꯆꯥ ꯂꯩꯖꯕ ꯒꯥꯏꯁꯦ ꯆꯥꯎꯊꯣꯛꯆꯩ꯫ ꯂꯥꯛꯑꯣ, ꯂꯥꯛꯑꯣ꯫ ꯍꯥꯏꯁꯤꯗꯤ꯫ Step on the flower. ꯃꯣꯏ ꯑꯅꯤꯁꯦ ꯍꯌꯦꯡꯗꯩꯗꯤ ꯃꯅꯤꯄꯨꯔꯗ ꯀꯥꯎꯊꯣꯛꯈ꯭ꯔꯒꯦ ꯇꯧꯕꯅꯦꯕꯀꯣ꯫ ꯅꯠꯇꯦ, ꯗꯦꯜꯂꯤꯗ ꯂꯩꯕ ꯃꯇꯝ ꯂꯣꯏꯔꯦꯅ꯫ ꯑꯗꯨꯒꯤ ꯂꯥꯛꯏꯅꯦ꯫ ꯅꯦꯍꯔꯨ ꯄ꯭ꯂꯦꯁꯁꯦ ꯃꯃꯥꯡꯗꯁꯨ ꯆꯠꯂꯨꯔꯦ꯫ ꯑꯗꯣ ꯃꯣꯏ ꯑꯅꯤꯗꯤ ꯄꯨꯕꯤꯗ꯭ꯔꯤꯕꯀꯣ, ꯑꯗꯨꯅ ꯄꯨꯕꯤꯒꯦꯅ ꯂꯥꯛꯑꯦ꯫ ꯂꯩ ꯌꯥꯝ ꯁꯥꯠꯄ ꯃꯐꯝꯗ ꯁꯨꯝ ꯄꯨꯕꯤꯒꯦꯅ꯫ ꯌꯥꯔꯦ꯫ ꯑꯁ, ꯏꯁꯤꯡꯁꯤꯒꯤ ꯃꯆꯨꯁꯤꯗꯤ ꯐꯖꯔꯦꯍꯦ꯫ ꯏꯁꯤꯡꯁꯤ ꯃꯆꯨꯁꯤꯗꯤ ꯂꯣꯏꯔꯦ꯫ ꯍꯧꯖꯤꯛꯇꯤ ꯃꯣꯏ ꯏꯁꯤꯡꯁꯦ ꯀꯥꯞꯇ꯭ꯔꯦ, ꯑꯗꯨꯝ ꯀꯥꯞꯄꯒꯗꯤ ꯊꯝꯕꯅꯦꯕ, ꯈꯪꯕ꯭ꯔꯥ? ꯉꯁꯤꯗꯤ ꯋꯦꯗꯔꯁꯦ ꯌꯥꯝꯅ ꯁꯥꯗꯕꯁꯨ ꯑꯣꯏ, ꯅꯨꯡꯉꯥꯏꯀꯣ꯫ ꯌꯥꯝ ꯁꯥꯔꯗꯤ ꯆꯠꯄ ꯉꯝꯃꯣꯏꯕ ꯑꯩꯈꯣꯏ꯫ ꯑꯁ, ꯃꯄꯥ ꯃꯆꯥ ꯑꯥꯗ ꯃꯆꯥꯅꯨꯄꯤꯁꯦ ꯄꯣꯁ ꯇꯧꯔ ꯐꯝꯃ ꯅꯝꯕꯤꯕ ꯍꯧꯈ꯭ꯔꯦ꯫ ꯂꯩ ꯃꯌꯥꯝꯁꯤꯗꯤ ꯃꯃꯥꯡ ꯂꯥꯛꯄꯗ ꯌꯥꯝ ꯆꯥꯎꯕꯅꯦꯕꯁꯦ, ꯑꯩꯈꯣꯏꯅ ꯁ꯭ꯋꯥꯏ ꯑꯦꯔꯤꯌꯥꯁꯤ ꯌꯧꯁꯟꯕ ꯉꯝꯗꯦꯕ꯫ ꯎꯕ꯭ꯔꯥ? ꯁꯤ ꯃꯌꯥꯝ ꯁꯥꯟꯅꯁꯦ, ꯈꯥꯒꯤ ꯂꯩꯍꯥꯎ ꯃꯌꯥꯝꯁꯦ ꯌꯦꯡꯉꯨ, ꯂꯣꯏ ꯃꯅꯥꯁꯦ ꯀꯦꯜꯂꯒ꯫ ꯏꯁ, ꯏꯁ, ꯂꯣꯏꯔꯦ, ꯂꯣꯏꯔꯦ꯫ ꯍꯣꯏ꯫ ꯁꯤꯗ ꯑꯃꯨꯛ ꯀꯟꯅ ꯁꯥꯟꯅꯗꯅ ꯂꯩꯈ꯭ꯔꯦ ꯇꯧꯔꯤꯁꯦ꯫ ꯑꯉꯥꯡꯁꯨ ꯑꯍꯟꯁꯨ ꯈꯪꯗ꯭ꯔꯦ꯫ ꯁꯥꯟꯅꯕꯅꯦꯅ ꯈꯜꯂꯦ, ꯑꯦꯛꯁꯔꯁꯥꯏꯁꯅꯦꯅ ꯑꯦꯛꯁꯔꯁꯥꯏꯁ ꯇꯧꯐꯝꯅꯦ꯫ ꯐꯝꯃꯁꯦꯅ ꯋꯥꯔꯦꯅ ꯔꯤꯐ꯭ꯔꯦꯁꯤꯡ ꯇꯧꯔꯒꯦꯅ꯫ ꯀꯝꯐꯣꯏ ꯄꯥꯝꯕꯤꯅꯤ ꯈꯨꯐꯖꯁꯦ ꯌꯦꯡꯉꯨ꯫ ꯁꯤꯗꯩꯁꯤꯗ ꯂꯩ ꯊꯥꯖꯤꯜꯂꯤ꯫ ꯌꯥꯝ ꯐꯖꯩ ꯃꯐꯝꯁꯦ꯫ ꯃꯤꯁꯦ ꯂꯣꯏ ꯂꯥꯛꯑ ꯂꯥꯛꯑꯒ ꯅꯨꯡꯉꯥꯏꯅ ꯃꯥꯏ ꯃꯥꯒꯤ ꯂꯩꯅꯤꯡꯕ ꯃꯑꯣꯡꯗ, ꯁꯥꯟꯅꯅꯤꯡꯕ ꯃꯑꯣꯡꯗ ꯁꯥꯟꯅꯩ꯫ ꯑꯗꯒꯤ ꯁꯤꯒꯤ ꯂꯩꯀꯥꯁꯦ ꯌꯦꯡꯉꯨ꯫ ꯃꯃꯥꯡꯗꯒꯗꯤ ꯂꯩꯒꯤ ꯂꯩ ꯉꯥꯛꯇ ꯉꯥꯏꯔꯦ꯫ ꯑꯗꯨꯕꯨ ꯃꯥꯔꯆ ꯑꯣꯏꯕꯒꯤ, ꯍꯥꯏꯗꯤ ꯐꯦꯕ꯭ꯔꯨꯋꯥꯔꯤ ꯊꯥ, ꯃꯥꯔꯆ ꯍꯧꯔꯛꯇ ꯉꯥꯏꯔꯤꯉꯩꯒꯤ ꯌꯥꯝ ꯀꯟꯅ ꯁꯥꯠꯄ ꯈꯣꯠꯄ ꯋꯥꯠꯄꯩꯔꯥ ꯈꯪꯗꯦ꯫ ꯃꯃꯥꯡꯗ ꯑꯩꯈꯣꯏꯅ ꯆꯠꯂꯨꯕꯗꯗꯤ ꯂꯩ ꯌꯥꯝ ꯁꯥꯠꯂꯦ꯫ ꯍꯪꯒꯥꯝꯁꯨ ꯎꯠꯆꯔꯛꯀꯦ ꯇꯨ꯫ ꯍꯪꯒꯥꯝ ꯑꯃꯨꯕꯁꯦ ꯌꯦꯡꯉꯨ꯫ ꯍꯪꯒꯥꯝ ꯑꯃꯨꯕ ꯅꯠꯇꯦ, ꯍꯪꯒꯥꯝ ꯄꯔꯄꯜ ꯍꯥꯏꯇꯥꯔꯦꯀꯣ꯫ ꯁꯦ ꯗꯤꯖꯥꯏꯟ ꯑꯃ ꯑꯣꯏꯅ ꯊꯥꯔꯦ꯫ ꯁꯦ ꯌꯨꯝꯗꯗꯤ ꯍꯦꯛꯅꯔꯒ ꯆꯥꯅꯕꯨ ꯆꯥꯅꯔꯅꯤ꯫ ꯗꯤꯖꯥꯏꯟ ꯑꯃ ꯑꯣꯏꯅ ꯀꯣ꯫ ꯃꯤ ꯍꯪꯒꯥꯝꯁꯦ, ꯍꯪꯒꯥꯝꯁꯤꯗꯤ ꯄꯨꯔꯥ ꯐꯖ, ꯑꯁ, ꯌꯥꯝ ꯐꯖ ꯂꯩꯔꯝꯃꯦ꯫ ꯉꯁꯥꯏꯗꯤ ꯎꯔꯨꯗꯦ꯫ ꯍꯥꯏꯗꯤ, ꯀꯩ ꯃꯆꯨ ꯍꯥꯏꯗꯣꯏꯅꯣ ꯁꯤꯕꯣ? ꯄꯔꯄꯜ ꯍꯥꯏꯗꯣꯏꯔꯥ? ꯈꯪꯗꯦꯗ ꯀꯔꯤ ꯍꯥꯏꯗꯣꯏꯅꯣ꯫ ꯂꯩꯁꯦ ꯃꯆꯨ ꯃꯆꯨꯅꯤ ꯊꯥꯔꯤꯁꯦ꯫ ꯃꯃꯥꯡꯗ ꯊꯥꯕꯗꯗꯤꯅꯦ, ꯃꯃꯥꯡꯗ ꯍꯧꯔꯝꯕꯗꯤ ꯌꯥꯝ ꯐꯖꯅ ꯂꯣꯏꯅ ꯍꯧꯔꯦ꯫ ꯍꯧꯖꯤꯛ ꯉꯜꯂꯤꯕꯩꯔꯥ ꯈꯪꯗꯦ, ꯃꯥꯔꯆ ꯊꯥ ꯑꯁꯣꯝꯒꯤ ꯈꯔ ꯃꯃꯥꯡ ꯑꯩꯈꯣꯏꯅ ꯆꯠꯄꯗꯤ ꯑꯦꯄ꯭ꯔꯤꯜ ꯑꯣꯏꯔ ꯃꯥꯜꯂꯦꯀꯣ꯫ ꯂꯩꯁꯦ ꯌꯦꯡꯉꯨ꯫ ꯍꯟꯗꯛꯇꯤ ꯈꯔ ꯋꯥꯠꯂꯤꯕ꯭ꯔꯥ ꯈꯪꯗꯦ ꯊꯥꯕꯁꯦ꯫ ꯀꯣ? ꯋꯥꯔꯦꯅ ꯉꯥꯏꯍꯥꯛꯇꯪ ꯐꯝꯒꯦꯅ ꯐꯝꯃꯦ꯫ ꯅꯈꯣꯡ ꯇꯤꯡꯊꯣꯛꯑꯣ ꯕꯦꯝꯃ, ꯅꯪꯁꯨ ꯈꯨꯐꯝꯗ ꯃꯑꯣꯡ ꯇꯥꯗ꯭ꯔꯦ꯫ ꯑꯁ, ꯃꯣꯏ ꯀꯩꯅꯣ ꯇꯧꯔꯝꯃꯦ, ꯀꯩꯅꯣ ꯇꯧꯔꯦ, ꯄꯣꯂꯨꯁꯟ ꯇꯥꯍꯧꯔꯦ, ꯄꯣꯂꯨꯁꯟ ꯊꯣꯛꯍꯜꯂꯦꯕ ꯁ꯭ꯋꯥꯏꯁꯤꯗ꯫ ꯍꯣꯏ, ꯖꯤꯟꯖꯤꯟꯁꯨ ꯆꯥꯟꯇ꯭ꯔꯨꯛꯁꯨ ꯌꯥꯝ ꯍꯧꯕꯅꯦ꯫ ꯍꯟꯗꯛꯇꯤ ꯂꯩ ꯌꯥꯝ ꯁꯥꯠꯂꯝꯗ꯭ꯔꯦ, ꯃꯃꯥꯡꯗꯗꯤ ꯂꯩ ꯌꯥꯝ ꯁꯥꯠꯄꯅꯦ꯫ ꯌꯥꯝ ꯐꯖꯩ꯫ ꯚꯤꯗꯤꯑꯣ ꯁꯨꯠ ꯂꯣꯏꯔꯦ, ꯍꯜꯂꯁꯦꯅ ꯆꯦꯟꯕ ꯍꯧꯈ꯭ꯔꯦ ꯃꯣꯏ ꯑꯅꯤ ꯑꯍꯨꯝꯁꯦ꯫ ꯑꯩ ꯇꯥꯟꯅꯖꯔꯛꯀꯦ꯫ ꯑꯩ ꯇꯥꯟꯅꯖꯔꯛꯀꯦ, ꯌꯥꯕ꯭ꯔꯣ? ꯍꯌꯦꯡ ꯊꯣꯛꯇꯧꯔꯃꯤꯅ ꯃꯣꯏ ꯂꯣꯏꯔꯦ꯫ ꯌꯥꯝꯅꯁꯨ ꯀꯟꯈꯤꯅꯨꯍꯦ꯫ ꯑꯁ, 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 ꯇꯧꯔꯤꯁꯨ꯫ ꯍꯟꯈꯤꯗꯣꯔꯦꯅ ꯃꯆꯦ ꯑꯅꯤꯁꯦ ꯂꯥꯛꯅꯔꯦ꯫ ꯇꯥꯁꯜꯂꯛꯑꯦ꯫ ꯆꯠꯂꯣ, ꯆꯠꯂꯣ꯫ ꯑꯩ ꯅꯣꯛꯅꯤꯡꯕꯅ ꯂꯣꯏꯔꯦꯗ꯫ ꯃꯤꯅ ꯋꯥꯔꯦ, ꯃꯥꯅ ꯑꯁꯨꯃꯥꯏꯅ ꯁꯥꯟꯅ ꯁꯥꯟꯅ ꯆꯠꯁꯤ꯫ ꯍꯜꯂꯦ꯫ ꯑꯗꯣ ꯃꯐꯝ ꯌꯥꯝ ꯁꯥꯠꯂꯝꯗ꯭ꯔꯦꯀꯣ ꯇꯥꯃꯣꯆꯥ ꯍꯟꯗꯛꯇꯤ? ꯂꯩꯁꯦ ꯈꯔ ꯁꯥꯠꯄ ꯍꯟꯗꯛ ꯊꯥꯁꯦ ꯃꯃꯥꯡ ꯆꯍꯤꯅ ꯍꯦꯟꯅ ꯉꯟꯕꯩꯔꯥ ꯈꯪꯗꯦꯕꯀꯣ, ꯃꯥꯔꯆ ꯊꯥꯁꯦ ꯃꯃꯥꯡ ꯆꯍꯤꯗꯗꯤ ꯑꯩꯈꯣꯏ ꯅꯝꯃꯦꯕꯀꯣ, ꯍꯥꯏꯗꯤ ꯆꯠꯂꯦꯕ ꯍꯥꯏꯇꯥꯔꯦ꯫ ꯑꯗꯨ ꯆꯠꯄ ꯀꯥꯟꯗ ꯂꯩꯁꯦ ꯂꯩꯒꯤ ꯂꯩ ꯉꯥꯛꯇ ꯉꯥꯏꯔꯒ ꯌꯥꯝ ꯐꯖ ꯂꯩꯔꯝꯃꯦꯕ꯫ ꯑꯗꯣ ꯍꯟꯗꯛꯇꯤ ꯉꯟꯕꯩꯔꯥ ꯈꯪꯗꯦ, ꯁꯥꯠꯇꯦ ꯍꯥꯏꯇꯥꯔꯦ꯫ ꯑꯗꯣ ꯑꯉꯥꯡꯁꯤꯡꯁꯦ ꯍꯌꯦꯡ ꯆꯠꯇꯣꯔꯝꯃꯤꯅꯅ ꯉꯥꯏꯍꯥꯛꯇꯪ ꯄꯨꯕꯤꯔꯝꯕꯅꯦ꯫ ꯃꯐꯝꯁꯦ ꯑꯃꯁꯨ ꯑꯁꯥꯠꯄ ꯑꯃꯁꯨ ꯆꯪꯍꯟꯗꯦꯗꯅ, ꯔꯥꯎꯟ ꯂꯩꯕꯁꯦ꯫ ꯔꯥꯎꯟ ꯂꯩꯕ ꯑꯃ ꯂꯩꯌꯦꯕ, ꯂꯩ ꯃꯆꯨ ꯃꯆꯨ ꯊꯥꯕ꯫ ꯃꯃꯥꯡ ꯆꯍꯤꯗꯗꯤ ꯆꯪꯗꯅ ꯏꯆꯥꯅꯨꯄꯤꯒ ꯐꯣꯇꯣ ꯚꯤꯗꯤꯑꯣ ꯂꯧꯕ ꯑꯗꯨꯝ ꯉꯝꯃꯦ꯫ ꯑꯗꯣ ꯍꯟꯗꯛꯇꯤ ꯆꯪꯍꯟꯗꯦ, ꯍꯥꯏꯗꯤ ꯈꯥꯖꯤꯜꯂ ꯊꯝꯃꯦꯕꯀꯣ꯫ ꯀꯣꯟꯅꯒꯗꯤ ꯌꯥꯔꯛꯀꯗ꯭ꯔꯥ, ꯃꯥꯔꯆ꯫ ꯃꯃꯥꯡꯒꯤꯁꯨ ꯈꯥꯗꯤ ꯈꯥꯖꯤꯜꯂꯦꯕ, ꯖꯒꯥ ꯑꯃꯗꯤ ꯆꯪꯍꯜꯂꯒ꯫ ꯆꯪꯍꯜꯂꯒ, ꯍꯣꯏ, ꯑꯗꯨꯝ ꯂꯣꯏꯅ ꯈꯥꯖꯤꯜꯂꯒ ꯆꯪꯍꯜꯂꯒ ꯂꯣꯏꯅꯃꯛꯇꯤ ꯑꯗꯨꯝ ꯅꯝꯕ ꯈꯣꯠꯄ ꯐ꯭ꯔꯤ ꯊꯥꯕꯗꯣ ꯑꯗꯨꯝ ꯆꯪꯍꯟꯕ ꯌꯦꯡꯍꯟꯕꯗꯣ꯫ ꯑꯗꯣ ꯍꯟꯗꯛꯇꯤ ꯌꯥꯗ꯭ꯔꯦ꯫ ꯑꯗꯣ ꯃꯣꯏ ꯑꯦꯄ꯭ꯔꯤꯜꯒꯨꯝꯕ ꯊꯥ, ꯍꯥꯏꯗꯤ ꯂꯩꯒꯤ ꯃꯇꯝ ꯂꯣꯏꯁꯤꯜꯂꯛꯄꯒꯨꯝꯕꯗ ꯌꯥꯍꯜꯂꯛꯀꯗ꯭ꯔꯗꯤ ꯈꯪꯗꯦꯕꯀꯣ꯫ ꯈꯤꯇꯪ ꯍꯟꯗꯣꯔꯛꯑꯣ꯫ ꯑꯗꯨꯃꯥꯏꯅ ꯇꯧꯋꯦ꯫ ꯑꯗꯣ ꯑꯗꯨꯗ ꯌꯥꯍꯜꯂꯛꯀꯗ꯭ꯔꯗꯤ ꯈꯪꯗꯦ꯫ ꯍꯧꯖꯤꯛꯇꯤ ꯆꯪꯕ ꯌꯥꯕꯒꯤ ꯀꯩꯅꯣ ꯂꯩꯇꯦ꯫ ꯑꯗꯣ ꯑꯩꯈꯣꯏ ꯑꯉꯥꯡꯁꯤꯡꯁꯦ ꯉꯥꯏꯍꯥꯛꯇꯪ ꯄꯨꯊꯣꯛꯄꯤꯔꯦ꯫ ꯆꯥꯛ ꯆꯔꯥ ꯑꯃꯁꯨ ꯆꯥꯃꯤꯟꯅꯔꯦ꯫ ꯍꯌꯦꯡꯗꯤ ꯌꯨꯝ ꯆꯠꯂꯅꯤ ꯍꯥꯏꯌꯦ꯫ ꯑꯗꯣ ꯌꯨꯝꯗ ꯆꯠꯅꯕꯒꯤ ꯃꯣꯏ ꯍꯜꯂꯒꯦꯅ, ꯊꯤꯜꯂꯒꯦꯅ, ꯍꯧꯖꯤꯛ ꯅꯨꯃꯤꯠꯁꯨ ꯂꯣꯏꯁꯜꯂꯛꯑꯦ꯫ ꯑꯗꯨ ꯍꯜꯂꯒꯦꯅ ꯑꯩꯈꯣꯏ ꯊꯣꯛꯂꯛꯑꯦ ꯍꯥꯏꯇꯥꯔꯦ ꯃꯌꯥꯝ꯫ ꯑꯗꯣ ꯅꯦꯛꯁ ꯚꯤꯗꯤꯑꯣꯗ ꯑꯃꯨꯛ ꯌꯦꯡꯃꯤꯟꯅꯔꯁꯦ꯫